ꯅꯥꯒꯥ ꯇꯔꯨꯛꯀꯤ ꯂꯩꯐꯝ ꯈꯪꯗꯦ ꯍꯥꯏꯔꯛꯂꯤꯕꯁꯤ ꯆꯠꯅꯕ ꯌꯥꯔꯣꯏ ꯍꯥꯏꯅ NPFꯅ ꯐꯣꯡꯗꯣꯔꯛꯈ꯭ꯔꯦ꯫ ꯐꯥꯖꯤꯟꯈꯤꯕ ꯅꯥꯒꯥ ꯇꯔꯨꯛꯀꯤ ꯂꯩꯐꯝ ꯈꯪꯗ꯭ꯔꯦ ꯍꯥꯏꯅ ꯀꯨꯀꯤ CSOꯅ ꯐꯣꯡꯗꯣꯔꯛꯈ꯭ꯔꯕꯅꯤꯅ, ꯃꯔꯥꯜ ꯂꯩꯇꯕ ꯃꯤꯑꯣꯏꯁꯤꯡ ꯑꯗꯨ ꯀꯅꯥꯅ ꯐꯥꯖꯤꯟꯈꯤꯕꯅꯣ ꯍꯥꯏꯕ ꯋꯥꯐꯝ ꯑꯁꯤ ꯈꯟꯅꯅꯤꯡꯉꯥꯏ ꯑꯣꯏ ꯍꯥꯏꯅ ꯅꯥꯒꯥ ꯄꯤꯄꯜꯁ ꯐ꯭ꯔꯟꯠ ꯃꯅꯤꯄꯨꯔ ꯁ꯭ꯇꯦꯠ ꯌꯨꯅꯤꯠꯀꯤ ꯄ꯭ꯔꯁꯤꯗꯦꯟꯠ ꯑꯋꯥꯡꯕꯧ ꯅ꯭ꯌꯨꯃꯥꯏꯅ ꯊꯥꯗꯣꯔꯛꯄ ꯆꯦꯔꯣꯜ ꯑꯃꯅ ꯍꯥꯏꯔꯤ꯫ ꯃꯃꯥꯡꯗ ꯐꯥꯖꯤꯟꯈꯤꯕ ꯃꯤꯆꯝ 14 ꯊꯥꯗꯣꯔꯛꯈ꯭ꯔꯕ ꯃꯇꯨꯡꯗ ꯍꯧꯖꯤꯛ ꯐꯥꯎꯕ ꯊꯥꯗꯣꯔꯛꯇ꯭ꯔꯤꯕ ꯅꯥꯒꯥ ꯇꯔꯨꯛꯀꯤ ꯂꯩꯐꯝꯅ ꯈꯪꯗꯦ ꯍꯥꯏꯔꯛꯂꯤꯕꯁꯤ ꯆꯠꯅꯕ ꯌꯥꯔꯣꯏ꯫ ꯃꯃꯥꯡꯗ ꯊꯥꯗꯣꯔꯛꯈ꯭ꯔꯕ ꯃꯤꯆꯝꯁꯤꯡꯒ ꯄꯨꯟꯅ ꯐꯥꯃꯤꯟꯅꯈꯤꯕ ꯃꯔꯝꯅ ꯅꯥꯒꯥ ꯇꯔꯨꯛ ꯑꯗꯨꯁꯨ ꯐꯥꯈ꯭ꯔꯤꯕ ꯃꯤꯑꯣꯏꯁꯤꯡ ꯑꯗꯨꯒꯤ ꯀꯁꯇꯗꯤꯗ ꯂꯩꯐꯝ ꯊꯣꯛꯏ꯫ ꯃꯤꯠꯅ ꯎꯍꯧꯕꯁꯤꯡꯅ ꯃꯤꯆꯝ ꯐꯥꯕꯒꯤ ꯃꯇꯥꯡꯗ ꯃꯔꯤꯛ ꯆꯨꯝꯕ ꯋꯥꯐꯝ ꯐꯣꯡꯗꯣꯔꯛꯈ꯭ꯔꯕ ꯃꯇꯨꯡꯗ ꯀꯨꯀꯤ CSOꯅ ꯅꯥꯒꯥ ꯇꯔꯨꯛꯀꯤ ꯂꯩꯐꯝ ꯈꯪꯗ꯭ꯔꯦ ꯍꯥꯏꯔꯛꯂꯤꯕ ꯋꯥꯐꯝ ꯑꯁꯤ ꯆꯠꯅꯕ ꯌꯥꯕ ꯋꯥꯐꯝ ꯅꯠꯇꯦ꯫ ꯀꯔꯤꯒꯨꯝꯕ ꯀꯨꯀꯤ CSOꯅ ꯃꯤꯑꯣꯏ ꯇꯔꯨꯛ ꯑꯗꯨꯒꯤ ꯂꯩꯐꯝ ꯈꯪꯗ꯭ꯔꯦ ꯍꯥꯏꯔꯕꯗꯤ ꯃꯔꯥꯜ ꯂꯩꯇꯕ ꯃꯤꯆꯝꯁꯤꯡ ꯑꯗꯨ ꯀꯅꯥꯅ ꯐꯥꯈꯤꯕꯅꯣ? ꯃꯇꯩ ꯃꯅꯥꯎ ꯄꯨꯟꯅ ꯐꯥꯃꯤꯟꯅꯈꯤꯕꯗꯒꯤ ꯅꯨꯄꯤꯁꯤꯡ ꯊꯥꯗꯣꯔꯛꯂꯒ ꯃꯤꯑꯣꯏ ꯇꯔꯨꯛ ꯃꯈꯥ ꯇꯥꯅ ꯐꯥꯖꯤꯟꯗꯨꯅ ꯊꯝꯍꯧꯕꯅꯤ ꯍꯥꯏꯕꯁꯤ ꯄꯨꯝꯅꯃꯛꯅ ꯈꯪꯅꯔꯕ ꯋꯥꯐꯝꯅꯤ꯫ ꯍꯧꯖꯤꯛ ꯐꯥꯎꯕ ꯅꯥꯒꯥ ꯃꯤꯆꯝ ꯇꯔꯨꯛꯀꯤ ꯃꯔꯝꯗ ꯑꯁꯦꯡꯕ ꯋꯥꯐꯝ ꯐꯣꯡꯗꯣꯛꯄ ꯉꯝꯗ꯭ꯔꯤꯕ ꯀꯔꯤꯒꯤꯅꯣ? ꯆꯤꯡꯅꯅꯤꯡꯉꯥꯏ ꯑꯣꯏ ꯍꯥꯏꯔꯤ꯫ ꯀꯨꯀꯤ ꯏꯟꯄꯤꯒꯤ ꯁꯠꯗꯥꯎꯟ ꯁꯥꯡꯗꯣꯛꯈ꯭ꯔꯦ꯫ ꯀꯨꯀꯤ ꯏꯟꯄꯤ ꯃꯅꯤꯄꯨꯔ ꯑꯃꯁꯨꯡ ꯀꯥꯡꯄꯣꯛꯄꯤꯒꯤ ꯁꯤꯚꯤꯜ ꯁꯣꯁꯥꯏꯇꯤ ꯑꯣꯔꯒꯅꯥꯏꯖꯦꯁꯟꯁꯤꯡꯅ ꯄꯥꯡꯊꯣꯛꯈꯤꯕ ꯃꯤꯐꯝ ꯑꯃꯗ ꯂꯧꯈꯤꯕ ꯋꯥꯔꯦꯞꯀꯤ ꯃꯇꯨꯡ ꯏꯟꯅ, ꯀꯨꯀꯤ-ꯖꯣ ꯐꯨꯔꯨꯞꯀꯤ ꯃꯤꯑꯣꯏꯁꯤꯡꯅ ꯈꯨꯟꯗꯥꯕ ꯃꯐꯝ ꯄꯨꯝꯅꯃꯛꯇ ꯆꯠꯊꯔꯤꯕ ꯇꯣꯇꯦꯜ ꯁꯠꯗꯥꯎꯟꯒꯤ ꯃꯇꯝ ꯁꯥꯡꯗꯣꯛꯈ꯭ꯔꯦ꯫ ꯆꯔꯆꯀꯤ ꯂꯨꯆꯤꯡꯕ ꯑꯍꯨꯝ ꯍꯥꯠꯈꯤꯕꯒꯤ ꯊꯧꯗꯣꯛꯀ ꯃꯔꯤ ꯂꯩꯅꯅ ꯋꯥꯔꯦꯞ ꯑꯁꯤ ꯂꯧꯔꯛꯄꯅꯤ꯫ ꯃꯤꯐꯝ ꯑꯗꯨꯗ ꯍꯧꯖꯤꯛ ꯍꯧꯖꯤꯛ ꯅꯥꯒꯥ ꯁꯤꯚꯤꯜ ꯁꯣꯁꯥꯏꯇꯤ ꯑꯣꯔꯒꯅꯥꯏꯖꯦꯁꯟꯁꯤꯡꯅ ꯐꯥꯖꯤꯟꯗꯨꯅ ꯊꯝꯂꯤꯕ ꯀꯨꯀꯤ 14 ꯈꯨꯗꯛꯇ ꯊꯥꯗꯣꯛꯍꯟꯒꯗꯕꯅꯤ ꯍꯥꯏꯕ ꯋꯥꯔꯦꯞꯁꯨ ꯂꯧꯈꯤ ꯍꯥꯏꯔꯤ꯫ ꯂꯝꯕꯤꯗ ꯄꯟꯗꯨꯅ ꯂꯩꯔꯤꯕ ꯇ꯭ꯔꯛ ꯒꯥꯔꯤꯁꯤꯡ ꯄꯨꯁꯤꯜꯂꯛꯅꯕ ꯆꯤꯐ ꯃꯤꯅꯤꯁꯇꯔꯒ ꯋꯥ ꯈꯟꯅꯈ꯭ꯔꯦ ꯍꯥꯏꯔꯤ꯫ ꯃꯥꯡꯖꯧꯅꯅ ꯏ-ꯄꯥꯎ ꯑꯃꯠꯇ ꯄꯤꯗꯅ ꯅꯦꯁꯅꯦꯜ ꯍꯥꯏꯋꯦ 2 ꯊꯤꯡꯖꯤꯟꯈꯤꯕꯅ ꯃꯔꯝ ꯑꯣꯏꯔꯗꯨꯅ ꯂꯝꯕꯤ ꯑꯁꯤꯗ ꯄꯟꯗꯨꯅ ꯂꯩꯔꯤꯕ ꯄꯣꯠ ꯄꯨꯕ ꯇ꯭ꯔꯛ 500 ꯔꯣꯝ ꯈꯨꯗꯛꯇ ꯏꯝꯐꯥꯜꯗ ꯄꯨꯁꯤꯜꯂꯛꯅꯕ ꯃꯅꯤꯄꯨꯔ ꯇ꯭ꯔꯛ ꯑꯣꯅꯔꯁ ꯋꯦꯜꯐꯤꯌꯔ ꯑꯦꯁꯣꯁꯤꯌꯦꯁꯟꯒꯤ ꯄ꯭ꯔꯁꯤꯗꯦꯟꯠ ꯍꯤꯟꯖꯝ ꯔꯟꯖꯤꯠꯅ ꯂꯨꯆꯤꯡꯕ ꯃꯤꯑꯣꯏ ꯑꯍꯨꯝꯅ ꯁꯥꯕ ꯀꯥꯡꯕꯨ ꯑꯃꯒ ꯆꯤꯐ ꯃꯤꯅꯤꯁꯇꯔ ꯌꯨꯝꯅꯥꯝ ꯈꯦꯝꯆꯥꯟꯒ ꯎꯅꯗꯨꯅ ꯋꯥ ꯈꯟꯅꯈ꯭ꯔꯦ꯫ ꯂꯝꯕꯤꯗ ꯄꯟꯗꯨꯅ ꯂꯩꯔꯤꯕ ꯇ꯭ꯔꯛꯁꯤꯡꯗ ꯌꯥꯎꯔꯤꯕ ꯄꯣꯠꯂꯝ ꯈꯔꯗꯤ ꯄꯠꯄ ꯄꯨꯝꯕ ꯌꯥꯎꯔꯛꯄꯗ ꯅꯠꯇꯅ ꯗ꯭ꯔꯥꯏꯚꯔꯁꯤꯡꯅ ꯊꯦꯡꯅꯔꯤꯕ ꯈꯨꯗꯣꯡꯆꯥꯗꯕꯁꯤꯡ ꯑꯗꯨꯒꯤ ꯃꯇꯥꯡꯗꯁꯨ ꯑꯦꯁꯣꯁꯤꯌꯦꯁꯟꯒꯤ ꯃꯤꯍꯨꯠ ꯀꯥꯡꯕꯨ ꯑꯗꯨꯅ ꯄꯥꯎꯗꯝꯈꯤ꯫ ꯆꯤꯐ ꯃꯤꯅꯤꯁꯇꯔꯅ ꯃꯈꯣꯏꯒꯤ ꯋꯥꯐꯝ ꯑꯗꯨ ꯄꯨꯛꯅꯤꯡ ꯆꯪꯅ ꯇꯥꯕꯒ ꯂꯣꯏꯅꯅ ꯂꯝꯕꯤ ꯑꯁꯤ ꯑꯊꯨꯕ ꯃꯇꯝꯗ ꯍꯥꯡꯗꯣꯛꯄ ꯌꯥꯅꯅꯕ ꯃꯥꯏꯀꯩ ꯀꯌꯥꯗꯒꯤ ꯋꯥꯔꯤ ꯁꯥꯟꯅꯕꯒꯤ ꯊꯕꯛ ꯆꯠꯊꯔꯤ꯫ ꯍꯧꯖꯤꯛꯃꯛꯀꯤ ꯑꯣꯏꯅꯗꯤ ꯈꯨꯗꯣꯡꯆꯥꯗꯕ ꯃꯥꯌꯣꯛꯅꯍꯟꯗꯅꯕ, ꯄꯣꯠ-ꯆꯩ ꯐꯪꯗꯕꯒꯤ ꯑꯋꯥꯕ ꯂꯩꯍꯟꯗꯅꯕ ꯏꯝꯐꯥꯜ ꯖꯤꯔꯤꯕꯥꯝ ꯂꯣꯝꯗ ꯒꯥꯔꯤꯁꯤꯡ ꯂꯥꯛꯄꯤꯅꯕ ꯑꯥꯄꯤꯜ ꯇꯧꯔꯛꯈꯤ꯫ ꯑꯦꯁꯣꯁꯤꯌꯦꯁꯟꯒꯤ ꯃꯥꯏꯀꯩꯗꯒꯤ ꯕꯔꯥꯛ ꯊꯣꯡ ꯑꯃꯁꯨꯡ ꯅꯨꯡ ꯗꯂꯥꯜꯒꯤ ꯗꯥꯏꯚꯔꯁꯟ ꯃꯌꯥꯗ ꯂꯩꯔꯤꯕ ꯐꯠꯇꯕ ꯂꯝꯕꯤꯁꯤꯡ ꯑꯗꯨ ꯈꯨꯗꯛꯇ ꯁꯦꯝꯖꯤꯟꯕꯤꯅꯕ ꯆꯤꯐ ꯃꯤꯅꯤꯁꯇꯔꯗ ꯇꯛꯁꯤꯟꯈꯤ꯫ ꯒꯥꯔꯤꯒꯤ ꯚꯣꯂꯨꯝ ꯍꯦꯟꯒꯠꯂꯕꯅꯤꯅ ꯂꯝꯕꯤ ꯑꯁꯤꯒꯤ ꯃꯐꯝ ꯈꯔꯗ ꯑꯀꯥꯏ ꯑꯇꯣꯏ ꯌꯥꯎꯔꯛꯀꯗꯧꯔꯤꯕ ꯑꯁꯤ ꯍꯧꯖꯤꯛꯇꯒꯤ ꯍꯧꯅ ꯌꯦꯡꯕꯤꯅꯕꯁꯨ ꯍꯥꯏꯖꯈꯤ꯫ ꯆꯤꯐ ꯃꯤꯅꯤꯁꯇꯔ ꯎꯅꯕ ꯑꯗꯨꯗ ꯑꯦꯁꯣꯁꯤꯌꯦꯁꯟꯒꯤ ꯁꯦꯀ꯭ꯔꯦꯇꯔꯤ L Radhamohan Sharma ꯑꯃꯁꯨꯡ ꯑꯦꯛꯖꯤꯀ꯭ꯌꯨꯇꯤꯚ ꯃꯦꯝꯕꯔ S ꯁꯨꯔꯆꯟꯗ꯭ꯔꯁꯨ ꯁꯔꯨꯛ ꯌꯥꯈꯤ ꯍꯥꯏꯔꯤ꯫ ꯁꯨ ꯑꯃꯗꯤ ꯅꯟ ꯁꯨꯁꯤꯡꯕꯨ ꯃꯅꯤꯡ ꯇꯧꯍꯟꯗꯨꯅ ꯃꯅꯤꯄꯨꯔꯒꯤ ꯅꯨꯡꯁꯤꯅ ꯍꯤꯡꯃꯤꯟꯅꯔꯛꯂꯤꯕ ꯐꯨꯔꯨꯞꯁꯤꯡ ꯀꯥꯡꯈꯣꯡ ꯆꯥꯏꯍꯜꯂꯦ ꯍꯥꯏꯅ ꯐꯣꯡꯗꯣꯔꯛꯈ꯭ꯔꯦ꯫ ꯁ꯭ꯇꯦꯠ ꯑꯁꯤꯗ ꯍꯧꯖꯤꯛ ꯍꯧꯖꯤꯛ ꯊꯣꯛꯂꯤꯕ ꯊꯧꯗꯣꯛꯁꯤꯡ ꯑꯁꯤꯒꯤ ꯋꯥꯔꯣꯏꯁꯤꯟ ꯄꯤꯌꯨ ꯍꯥꯏꯅ ꯉꯁꯤ ꯁꯟꯊꯦꯜ ꯕꯖꯥꯔ SUDC ꯖꯥꯃꯤꯇꯨꯜ ꯎꯂꯤꯃꯥ ꯁꯟꯊꯦꯜ ꯁꯥꯃꯨꯔꯧ ꯑꯋꯥꯡ ꯂꯩꯀꯥꯏ ꯀꯝꯃ꯭ꯌꯨꯅꯤꯇꯤ ꯍꯣꯜꯗ ꯃꯌꯥꯏ ꯂꯝꯕꯤ ꯃꯩꯔꯥ ꯄꯥꯏꯕꯤꯁꯤꯡꯒꯤ ꯑꯄꯨꯟꯕ ꯂꯨꯞ ꯑꯃꯗꯤ ꯑꯃꯥꯜꯀꯣꯅ ꯁꯤꯟꯗꯨꯅ ꯁꯤꯠ ꯏꯟ ꯄ꯭ꯔꯣꯇꯦꯁ ꯇꯧꯈ꯭ꯔꯦ꯫ ꯄ꯭ꯔꯣꯇꯦꯁ ꯑꯗꯨꯗ ꯁꯔꯨꯛ ꯌꯥꯈꯤꯕꯁꯤꯡꯅ ꯍꯥꯏ, ꯀꯥꯡꯂꯨꯞ ꯐꯨꯔꯨꯞ ꯀꯌꯥꯅ ꯅꯨꯡꯁꯤ ꯆꯥꯟꯅꯅ ꯍꯤꯡꯃꯤꯟꯅꯔꯛꯂꯤꯕ ꯏꯔꯝꯗꯝ ꯃꯅꯤꯄꯨꯔ ꯉꯁꯤꯗꯤ ꯇꯪꯗꯨ ꯂꯩꯇꯥꯗꯕ ꯄꯨꯟꯁꯤ ꯃꯈꯜ ꯑꯃꯗ ꯍꯤꯡꯍꯜꯂꯦ꯫ ꯀꯥꯡꯂꯨꯞ ꯐꯨꯔꯨꯞꯁꯤꯡ ꯈꯥꯏꯕꯨꯡ ꯈꯥꯏꯕꯨꯡ ꯈꯠꯅꯍꯟꯅꯕ ꯍꯣꯠꯅꯕꯗ ꯀꯥꯡꯂꯨꯞ ꯑꯃꯕꯨ ꯊꯑꯣꯏꯅ ꯏꯟꯗꯤꯌꯥ ꯂꯩꯉꯥꯛꯅ ꯁꯤꯖꯤꯟꯅꯔꯦ꯫ ꯑꯁꯤꯒꯨꯝꯕ ꯊꯑꯣꯏꯅ ꯁꯤꯟꯕ ꯂꯩꯉꯥꯛꯀꯤ ꯊꯧꯑꯣꯡ ꯑꯁꯤꯒꯤ ꯋꯥꯔꯣꯏꯁꯤꯟꯗꯤ ꯀꯝꯗꯧꯅ ꯄꯨꯔꯛꯀꯅꯤ? ꯑꯩꯈꯣꯏ ꯃꯁꯦꯜꯒꯤ ꯇꯝꯕ ꯉꯝꯗꯕ ꯊꯧꯗꯣꯛꯁꯤꯡ ꯂꯦꯞꯇꯅ ꯊꯣꯛꯂꯛꯄ ꯅꯠꯇꯅ ꯄꯨꯟꯅ ꯈꯨꯟꯗꯥꯃꯤꯟꯅꯔꯤꯕ ꯀꯥꯡꯂꯨꯞ ꯐꯨꯔꯨꯞ ꯑꯩꯈꯣꯏꯒꯤ ꯑꯃꯠꯇ ꯑꯣꯏꯕꯒꯤ ꯑꯄꯨꯟꯕꯒꯤ ꯑꯆꯦꯠꯄ ꯐꯤꯔꯦꯞ ꯑꯃꯒ ꯂꯣꯏꯅꯅ ꯂꯩꯉꯥꯛꯀꯤ ꯇꯧꯍꯩꯗ꯭ꯔꯕ ꯊꯧꯁꯤꯜ ꯑꯁꯤꯕꯨ ꯊꯦꯡꯅꯕ ꯇꯥꯏ꯫ ꯁꯨ ꯑꯃꯗꯤ ꯅꯟ ꯁꯨꯁꯤꯡꯕꯨ ꯃꯅꯤꯡ ꯇꯧꯍꯟꯗꯨꯅ ꯃꯅꯤꯄꯨꯔꯒꯤ ꯅꯨꯡꯁꯤ ꯆꯥꯟꯅꯅ ꯍꯤꯡꯂꯛꯂꯤꯕ ꯀꯥꯡꯂꯨꯞ ꯐꯨꯔꯨꯞꯁꯤꯡ ꯑꯁꯤꯕꯨ ꯈꯥꯏꯕꯨꯡ ꯈꯥꯏꯕꯨꯡ ꯀꯥꯡꯈꯣꯡ ꯆꯥꯏꯍꯜꯂꯦ ꯍꯥꯏꯈꯤ꯫ ꯑꯃꯤꯠ ꯁꯥꯍꯅ ꯕꯣꯔꯗꯔ ꯑꯦꯔꯤꯌꯥꯁꯤꯡ ꯌꯦꯡꯁꯤꯟꯕ ꯍꯧꯈ꯭ꯔꯦ ꯍꯥꯏꯔꯤ꯫ ꯌꯨꯅꯤꯌꯟ ꯍꯣꯝ ꯃꯤꯅꯤꯁꯇꯔ ꯑꯃꯤꯠ ꯁꯥꯍꯅ ꯁꯦꯟꯁꯤꯇꯤꯚ ꯑꯣꯏꯕ ꯕꯣꯔꯗꯔ ꯑꯦꯔꯤꯌꯥꯁꯤꯡ ꯌꯦꯡꯁꯤꯟꯕ ꯍꯧꯈ꯭ꯔꯦ꯫ ꯑꯍꯥꯟꯕ ꯑꯣꯏꯅ ꯔꯥꯖꯁꯊꯥꯟ, ꯕꯤꯀꯥꯅꯔꯗ ꯆꯠꯇꯨꯅ ꯉꯝꯈꯩꯗ ꯑꯣꯏꯔꯤꯕ ꯐꯤꯕꯝ ꯀꯨꯞꯅ ꯌꯦꯡꯁꯤꯟꯈꯤ꯫ ꯉꯝꯈꯩꯒꯤ ꯁꯔꯨꯛꯁꯤꯡꯗ ꯁꯦꯟꯇ꯭ꯔꯦꯜ ꯑꯃꯁꯨꯡ ꯁ꯭ꯇꯦꯠ ꯑꯦꯖꯦꯟꯁꯤꯁꯤꯡꯅ ꯄꯥꯏꯈꯠꯂꯤꯕ ꯊꯕꯛ ꯊꯧꯔꯝꯁꯤꯡ ꯍꯦꯟꯅ ꯃꯄꯥꯡꯒꯜ ꯀꯟꯈꯠꯍꯟꯅꯕꯒꯤ ꯄꯥꯟꯗꯝꯗ ꯍꯣꯝ ꯃꯤꯅꯤꯁꯇꯔꯅ ꯕꯣꯔꯗꯔ ꯑꯦꯔꯤꯌꯥꯁꯤꯡ ꯌꯦꯡꯁꯤꯟꯈꯤꯕꯅꯤ꯫ ꯍꯟꯗꯛꯇ ꯄꯥꯡꯊꯣꯛꯈꯤꯕ BSFꯀꯤ ꯊꯧꯔꯝ ꯑꯃꯗ ꯍꯣꯝ ꯃꯤꯅꯤꯁꯇꯔ ꯑꯃꯤꯠ ꯁꯥꯍꯅ ꯁ꯭ꯃꯥꯔꯠ ꯕꯣꯔꯗꯔ ꯄ꯭ꯔꯣꯖꯦꯛ ꯄꯥꯏꯈꯠꯄꯒꯤ ꯋꯥꯐꯝ ꯐꯣꯡꯗꯣꯛꯄ ꯂꯩꯈ꯭ꯔꯦ꯫ ꯊꯧꯔꯥꯡ ꯑꯁꯤꯒꯤ ꯃꯇꯥꯡꯗ ꯀꯤꯂꯣꯃꯤꯇꯔ 6000 ꯁꯥꯡꯕ ꯉꯝꯈꯩꯒꯤ ꯁꯔꯨꯛꯁꯤꯡꯗ ꯗ꯭ꯔꯣꯟ, ꯔꯥꯗꯥꯔ, ꯀꯦꯃꯦꯔꯥ ꯑꯃꯗꯤ ꯁꯔꯚꯤꯂꯦꯟꯁ ꯁꯤꯁꯇꯦꯝ ꯊꯝꯗꯨꯅ ꯆꯍꯤ ꯑꯃꯒꯤ ꯃꯅꯨꯡꯗ ꯉꯝꯈꯩꯒꯤ ꯆꯦꯛꯁꯤꯟ ꯊꯧꯔꯥꯡ ꯀꯟꯈꯠꯍꯜꯂꯒꯅꯤ ꯍꯥꯏꯔꯤ꯫ ꯃꯩꯇꯩ, ꯃꯤꯇꯩ ꯑꯃꯗꯤ ꯅꯥꯒꯥ ꯐꯨꯔꯨꯞꯀꯤ ꯑꯄꯨꯟꯕ ꯕꯣꯗꯤ ꯁꯦꯝꯈ꯭ꯔꯦ ꯍꯥꯏꯔꯤ꯫ ꯃꯩꯇꯩ, ꯃꯤꯇꯩ ꯑꯃꯗꯤ ꯅꯥꯒꯥ ꯐꯨꯔꯨꯞꯀꯤ ꯑꯄꯨꯟꯕ body Native People's Committee Manipur, NPCM ꯀꯧꯕ ꯂꯨꯞ ꯑꯃ ꯉꯁꯤ ꯁꯦꯝꯈ꯭ꯔꯦ꯫ ꯅꯧꯅ ꯁꯦꯝꯈꯤꯕ ꯀꯃꯤꯇꯤ ꯑꯁꯤꯒꯤ ꯀꯟꯚꯦꯅꯔ ꯑꯣꯏꯅ ꯑꯁꯥꯡ ꯀꯥꯁꯥꯔ, ꯀꯣ-ꯀꯟꯚꯦꯅꯔ ꯑꯣꯏꯅ PH Deben ꯑꯃꯗꯤ ꯗꯥꯛꯇꯔ L ꯐꯥꯎꯃꯩꯕꯨ ꯈꯟꯈ꯭ꯔꯦ ꯍꯥꯏꯔꯤ꯫ ꯀꯨꯀꯤ ꯈꯨꯟꯖꯥ 14 ꯊꯥꯗꯣꯛꯄꯤꯔꯛꯎ ꯍꯥꯏꯅ ꯇꯥꯐꯧ ꯀꯨꯀꯤ ꯈꯨꯜꯗ ꯈꯨꯟꯖꯥꯁꯤꯡꯅ ꯋꯥꯀꯠ ꯈꯣꯡꯖꯪ ꯆꯪꯁꯤꯟꯈ꯭ꯔꯦ꯫ ꯊꯥ ꯑꯁꯤꯒꯤ 13ꯗ ꯀꯥꯡꯄꯣꯛꯄꯤ ꯗꯤꯁꯇ꯭ꯔꯤꯛꯀꯤ ꯀꯣꯠꯂꯦꯟ ꯑꯃꯁꯨꯡ ꯀꯣꯠꯖꯤꯝ ꯑꯅꯤꯒꯤ ꯃꯔꯛꯇ ꯃꯤꯂꯤꯇꯦꯟꯠꯁꯤꯡꯅ ꯑꯦꯝꯕꯨꯁ ꯇꯧꯗꯨꯅ ꯊꯥꯗꯧ ꯆꯔꯆ ꯂꯨꯆꯤꯡꯕ ꯑꯍꯨꯝ ꯌꯥꯎꯅ ꯗ꯭ꯔꯥꯏꯚꯔ ꯑꯃ ꯍꯥꯠꯈꯤꯕ ꯊꯧꯗꯣꯛꯀꯤ ꯃꯇꯨꯡ ꯇꯥꯔꯛꯄꯗ ꯀꯨꯀꯤ ꯈꯨꯟꯖꯥ 14 ꯃꯁꯛ ꯈꯪꯗꯕꯁꯤꯡꯅ ꯁꯦꯅꯥꯄꯇꯤ ꯗꯤꯁꯇ꯭ꯔꯤꯛꯇꯒꯤ ꯐꯥꯈ꯭ꯔꯕ ꯃꯇꯨꯡ ꯉꯁꯤ ꯐꯥꯎꯕ ꯂꯪꯂꯥ ꯂꯪꯖꯤꯜ ꯈꯪꯗꯅ ꯂꯩꯔꯛꯂꯤꯕ ꯑꯁꯤꯗ ꯁꯦꯅꯥꯄꯇꯤ ꯗꯤꯁꯇ꯭ꯔꯤꯛꯀꯤ ꯇꯥꯐꯧ ꯀꯨꯀꯤ ꯈꯨꯜꯗ ꯈꯨꯟꯖꯥꯁꯤꯡꯅ ꯁꯥꯟꯇꯤ ꯑꯣꯏꯅ ꯈꯣꯡꯖꯪ ꯆꯪꯁꯤꯟꯗꯨꯅ ꯐꯥꯖꯤꯟꯗꯨꯅ ꯊꯝꯂꯤꯕ ꯀꯨꯀꯤ ꯈꯨꯟꯖꯥ 14 ꯇꯦꯛꯇ ꯀꯥꯏꯗꯅ ꯊꯥꯗꯣꯔꯛꯅꯕ ꯗꯥꯕꯤ ꯇꯧꯈ꯭ꯔꯦ꯫ ꯇꯥꯐꯧ ꯀꯨꯀꯤ ꯈꯨꯜꯗ ꯆꯠꯊꯈꯤꯕ ꯈꯣꯡꯖꯪ ꯑꯗꯨꯗ ꯈꯨꯜ ꯑꯁꯤꯒꯤ ꯅꯨꯄꯤꯁꯤꯡ, ꯑꯉꯥꯡꯁꯤꯡ, ꯑꯍꯜ ꯑꯣꯏꯔꯤꯕ ꯈꯨꯟꯖꯥꯁꯤꯡꯅ ꯑꯉꯧꯕ ꯐꯤꯖꯣꯜ ꯁꯦꯠꯇꯨꯅ ꯐꯥꯖꯤꯟꯗꯨꯅ ꯊꯝꯂꯤꯕ ꯀꯨꯀꯤ ꯈꯨꯟꯖꯥ 14 ꯇꯦꯛꯇ ꯀꯥꯏꯗꯅ ꯊꯥꯗꯣꯔꯛꯎ ꯍꯥꯏꯗꯨꯅ ꯃꯈꯨꯠꯇ ꯄ꯭ꯂꯦ ꯀꯥꯔꯗꯁꯤꯡ ꯄꯥꯏꯗꯨꯅ ꯈꯣꯜꯂꯥꯎ ꯂꯥꯎꯔꯕ ꯃꯇꯨꯡꯗ ꯄ꯭ꯔꯦꯌꯔꯁꯨ ꯇꯧꯈꯤ꯫ ꯈꯣꯡꯖꯪꯂꯣꯏꯁꯤꯡꯒꯤ ꯃꯔꯛꯇ ꯐꯥꯖꯤꯟꯗꯨꯅ ꯊꯝꯂꯤꯕ ꯀꯨꯀꯤ ꯈꯨꯟꯖꯥꯁꯤꯡꯒꯤ ꯏꯃꯨꯡ ꯃꯅꯨꯡꯒꯤ ꯑꯋꯥꯕꯗ ꯁꯔꯨꯛ ꯌꯥꯔꯗꯨꯅ ꯃꯈꯣꯏꯅ ꯍꯧꯖꯤꯛ ꯋꯥꯅ ꯂꯦꯜꯂꯤꯕ ꯑꯃꯗꯤ ꯇꯨꯝꯐꯝ ꯆꯥꯐꯝ ꯈꯪꯗꯅ ꯂꯩꯔꯤꯕ ꯐꯤꯕꯝꯁꯤꯡ ꯄꯥꯎꯗꯝꯂꯗꯨꯅ ꯐꯥꯖꯤꯟꯗꯨꯅ ꯊꯝꯂꯤꯕ ꯀꯨꯀꯤ ꯈꯨꯟꯖꯥꯁꯤꯡ ꯃꯤꯑꯣꯏꯕꯒꯤ ꯃꯤꯅꯨꯡꯁꯤ ꯌꯦꯡꯗꯨꯅ ꯀꯟꯗꯤꯁꯟ ꯑꯃꯠꯇ ꯌꯥꯎꯗꯅ ꯇꯦꯛꯇ ꯀꯥꯏꯗꯅ ꯊꯥꯗꯣꯛꯄꯤꯔꯛꯅꯕ ꯑꯥꯄꯤꯜ ꯇꯧꯈꯤ꯫ ꯐꯥꯖꯤꯟꯗꯨꯅ ꯊꯝꯂꯤꯕ ꯀꯨꯀꯤ ꯈꯨꯟꯖꯥꯁꯤꯡꯒꯤ ꯃꯔꯛꯇꯒꯤ ꯏꯃꯨꯡ ꯃꯅꯨꯡ ꯑꯣꯏꯔꯤꯕ ꯍꯥꯠꯄꯤ ꯆꯣꯡꯂꯣꯏ ꯀꯧꯕꯤ ꯅꯨꯄꯤ ꯑꯃꯅ ꯐꯣꯡꯗꯣꯔꯛꯈꯤꯕꯗ, ꯃꯇꯝ ꯁꯥꯡꯅ ꯐꯥꯖꯤꯟꯗꯨꯅ ꯊꯝꯈꯤꯕ ꯑꯁꯤꯅ ꯏꯃꯨꯡ ꯃꯅꯨꯡꯁꯤꯡꯒꯤ ꯃꯤꯑꯣꯏꯁꯤꯡ ꯋꯥꯈꯜ ꯆꯔꯥꯡꯅꯗꯨꯅ ꯇꯨꯝꯐꯝ ꯆꯥꯐꯝ ꯈꯪꯗꯅ ꯍꯧꯖꯤꯛ ꯂꯩꯔꯤ꯫ ꯐꯥꯖꯤꯟꯗꯨꯅ ꯊꯝꯂꯤꯕ ꯀꯨꯀꯤ ꯈꯨꯟꯖꯥ 14ꯃꯛ ꯇꯥꯐꯧ ꯀꯨꯀꯤ ꯈꯨꯜꯗꯒꯤ ꯉꯥꯛꯇꯅꯤ꯫ ꯃꯈꯣꯏꯒꯤ ꯇꯪ ꯇꯥꯕ ꯑꯃ ꯈꯪꯗꯅ ꯂꯩꯔꯤꯕ ꯑꯁꯤꯅ ꯏꯃꯨꯡ ꯃꯅꯨꯡꯒꯤ ꯃꯤꯑꯣꯏꯁꯤꯡꯗ ꯆꯤꯡꯅꯕ ꯐꯥꯎꯗꯨꯅ ꯂꯩꯔꯤ꯫ ꯃꯔꯝ ꯑꯁꯤꯅ ꯀꯥꯡꯄꯣꯛꯄꯤ ꯑꯃꯁꯨꯡ ꯁꯦꯅꯥꯄꯇꯤ ꯗꯤꯁꯇ꯭ꯔꯤꯛ ꯑꯦꯗꯃꯤꯅꯤꯁꯇ꯭ꯔꯦꯁꯟꯁꯤꯡꯅ ꯐꯥꯖꯤꯟꯗꯨꯅ ꯊꯝꯂꯤꯕꯁꯤꯡ ꯑꯁꯤ ꯇꯦꯛꯇ ꯀꯥꯏꯗꯅ ꯃꯌꯨꯝ ꯃꯌꯨꯝꯗ ꯍꯜꯂꯛꯅꯕ ꯍꯣꯠꯅꯕꯤꯌꯨ ꯍꯥꯏꯅ ꯑꯥꯄꯤꯜ ꯇꯧꯈꯤꯕꯒ ꯂꯣꯏꯅꯅ ꯁꯦꯟꯇꯔ ꯑꯃꯁꯨꯡ ꯁ꯭ꯇꯦꯠ ꯒꯚꯔꯟꯃꯦꯟꯠꯅ ꯈꯨꯗꯛꯇ ꯃꯤꯠꯌꯦꯡ ꯆꯪꯕꯤꯗꯨꯅ ꯍꯣꯁꯇꯦꯖ ꯑꯣꯏꯅ ꯊꯝꯂꯤꯕꯁꯤꯡ ꯊꯥꯗꯣꯛꯅꯕ ꯍꯣꯠꯅꯕꯤꯌꯨ ꯍꯥꯏꯅ ꯐꯣꯡꯗꯣꯛꯈꯤ꯫ ꯗꯨꯏꯊꯖꯥꯡ ꯚꯤꯂꯦꯖꯇ ꯂꯧ ꯁꯨꯔꯤꯉꯩꯗ ꯀꯨꯀꯤ ꯃꯤꯂꯤꯇꯦꯟꯠꯁꯤꯡꯅ ꯅꯣꯡꯃꯩ ꯀꯥꯞꯁꯤꯟꯗꯨꯅ ꯂꯥꯟꯗꯥꯔꯛꯈ꯭ꯔꯦ ꯍꯥꯏꯔꯤ꯫ ꯉꯁꯤ ꯅꯨꯡꯊꯤꯜ ꯄꯨꯡ 1:30ꯔꯣꯝ ꯇꯥꯕ ꯃꯇꯝꯗ ꯅꯣꯅꯦ ꯗꯤꯁꯇ꯭ꯔꯤꯛꯀꯤ ꯈꯧꯄꯨꯝ ꯁꯕ ꯗꯤꯕꯤꯖꯟꯒꯤ ꯃꯅꯨꯡ ꯆꯟꯕ ꯀꯨꯀꯤ ꯚꯤꯂꯦꯖꯇꯒꯤ ꯀꯨꯀꯤ ꯈꯨꯠꯂꯥꯏ ꯄꯥꯏꯕꯁꯤꯡꯅ ꯈꯨꯜ ꯊꯪꯅꯅ ꯂꯩꯕ ꯗꯨꯏꯊꯥꯡꯆꯥꯡ ꯚꯤꯂꯦꯖꯇ ꯂꯧ ꯁꯨꯗꯨꯅ ꯂꯩꯔꯤꯕ ꯈꯨꯟꯖꯥꯁꯤꯡꯗ ꯅꯣꯡꯃꯩ ꯀꯥꯞꯁꯤꯟꯗꯨꯅ ꯑꯦꯇꯦꯛ ꯆꯠꯊꯔꯛꯈ꯭ꯔꯦ ꯍꯥꯏꯔꯤ꯫ ꯊꯧꯗꯣꯛ ꯑꯁꯤꯒꯤ ꯃꯇꯥꯡꯗ ꯄꯥꯎꯆꯦ ꯑꯁꯤꯅ ꯐꯪꯕ ꯄꯥꯎꯒꯤ ꯃꯇꯨꯡ ꯏꯟꯅꯗꯤ, ꯊꯧꯗꯣꯛ ꯊꯣꯛꯐꯝ ꯑꯣꯏꯔꯤꯕ ꯃꯣꯏꯐꯩ ꯀꯨꯀꯤ ꯚꯤꯂꯦꯖ ꯑꯁꯤ ꯈꯧꯄꯨꯝ ꯄꯨꯂꯤꯁ ꯁ꯭ꯇꯦꯁꯟꯒꯤ ꯃꯅꯤꯡꯂꯣꯝꯗ ꯀꯤꯂꯣꯃꯤꯇꯔ 20ꯔꯣꯝ ꯂꯥꯞꯅ ꯂꯩꯕ ꯃꯐꯝꯅꯤ ꯍꯥꯏꯔꯤ꯫ ꯃꯅꯥꯛ ꯅꯛꯄꯗ ꯂꯩꯕ ꯈꯨꯟꯖꯥꯁꯤꯡꯅ ꯐꯣꯡꯗꯣꯔꯛꯄꯒꯤ ꯃꯇꯨꯡ ꯏꯟꯅꯗꯤ, ꯗꯨꯏꯊꯥꯡꯖꯥꯡ ꯚꯤꯂꯦꯖꯇ ꯏꯃꯨꯡ ꯑꯃꯒꯤ ꯃꯄꯥ ꯃꯆꯥ ꯑꯃꯗꯤ ꯃꯃꯥꯒ ꯂꯣꯏꯅꯅ ꯂꯧ ꯁꯨꯗꯨꯅ ꯂꯩꯔꯤꯉꯩ ꯃꯇꯝꯗ ꯀꯨꯀꯤ ꯈꯨꯠꯂꯥꯏ ꯄꯥꯏꯕꯁꯤꯡꯅ ꯈꯨꯟꯖꯥꯁꯤꯡ ꯑꯗꯨ ꯇꯝꯅ ꯅꯣꯡꯃꯩ ꯀꯥꯞꯁꯤꯜꯂꯛꯈꯤꯕꯅꯤ ꯍꯥꯏꯔꯤ꯫ ꯑꯗꯨꯝ ꯑꯣꯏꯅꯃꯛ, ꯀꯨꯀꯤꯁꯤꯡꯅ ꯅꯣꯡꯃꯩ ꯀꯥꯞꯁꯤꯜꯂꯛꯈꯤꯕ ꯑꯗꯨꯗ ꯑꯁꯣꯛ ꯑꯄꯟꯗꯤ ꯌꯥꯎꯈꯤꯕ ꯂꯩꯇꯦ ꯍꯥꯏꯔꯤ꯫ ꯃꯅꯥꯛ ꯅꯛꯄꯗ ꯂꯩꯕ ꯈꯨꯟꯖꯥꯁꯤꯡꯅ ꯀꯨꯀꯤꯁꯤꯡꯅ ꯅꯣꯡꯃꯩ ꯀꯥꯞꯁꯤꯜꯂꯛꯄ ꯑꯗꯨꯅ ꯃꯔꯝ ꯑꯣꯏꯗꯨꯅ ꯂꯧ ꯁꯨꯕꯒꯤ ꯊꯕꯛ ꯊꯥꯗꯣꯛꯇꯨꯅ ꯃꯁꯥ ꯃꯁꯥꯒꯤ ꯈꯨꯜ ꯇꯝꯅ ꯆꯦꯟꯅꯔꯛꯈꯤ ꯍꯥꯏꯔꯤ꯫ ꯀꯨꯀꯤ ꯈꯨꯜ ꯄꯥꯏꯕꯁꯤꯡꯅ ꯆꯠꯊꯔꯛꯈꯤꯕ ꯊꯧꯑꯣꯡ ꯑꯗꯨꯕꯨ ꯃꯥꯏꯀꯩ ꯑꯗꯣꯝꯒꯤ ꯃꯤꯌꯥꯝꯅ ꯌꯥꯅꯤꯡꯗꯕ ꯐꯣꯡꯗꯣꯛꯄꯒ ꯂꯣꯏꯅꯅ ꯃꯔꯤ ꯂꯩꯅꯕꯁꯤꯡꯅ ꯑꯊꯨꯕꯗ ꯃꯤꯠꯌꯦꯡ ꯆꯪꯕꯤꯌꯨ ꯍꯥꯏꯔꯤ꯫ ꯅꯥꯀꯜ ꯑꯃꯔꯣꯝꯗꯅ ꯀꯨꯀꯤ ꯈꯨꯠꯂꯥꯏ ꯄꯥꯏꯕ ꯃꯌꯥꯝ ꯆꯠꯄ ꯎꯕꯗꯒꯤ ꯈꯧꯄꯨꯝꯗ ꯀꯕꯨꯏꯁꯤꯡ ꯂꯧ ꯎꯕ ꯆꯠꯄ ꯀꯤꯅꯔꯦ ꯍꯥꯏꯔꯤ꯫ ꯅꯣꯅꯦ ꯗꯤꯁꯇ꯭ꯔꯤꯛꯀꯤ ꯃꯅꯨꯡ ꯆꯟꯕ ꯈꯧꯄꯨꯝ ꯑꯦꯔꯤꯌꯥꯗ ꯀꯨꯀꯤ ꯈꯨꯠꯂꯥꯏ ꯄꯥꯏꯕ ꯃꯌꯥꯝ ꯑꯃ ꯑꯅꯛꯄ ꯃꯐꯝꯗ ꯆꯠꯄ ꯎꯕꯗꯒꯤ ꯀꯕꯨꯏꯁꯤꯡ ꯂꯧ ꯎꯕ ꯆꯠꯄ ꯀꯤꯅꯔꯦ꯫ ꯄꯥꯎ ꯑꯁꯤꯅ ꯍꯥꯏ, ꯒꯣꯏꯇꯥꯡ ꯅꯥꯒꯥ ꯚꯤꯂꯦꯖ, ꯗꯨꯏꯊꯥꯡꯖꯥꯡ ꯍꯥꯏꯔꯤꯕ ꯃꯐꯝ ꯑꯁꯤꯗ ꯉꯁꯤ ꯈꯨꯟꯖꯥ ꯈꯔ ꯂꯧ ꯎꯕ ꯆꯠꯄ ꯀꯕꯨꯏꯁꯤꯡꯗ ꯀꯨꯀꯤ ꯈꯨꯠꯂꯥꯏ ꯄꯥꯏꯕꯁꯤꯡ ꯆꯪꯁꯤꯜꯂꯛꯇꯨꯅ ꯍꯟꯖꯤꯟ ꯍꯟꯖꯤꯟ ꯋꯥꯔꯅꯤꯡ ꯇꯧꯔꯛꯈꯤ꯫ ꯂꯧ ꯎꯕ ꯆꯠꯂꯤꯕ ꯈꯨꯟꯖꯥꯁꯤꯡ ꯑꯗꯨꯁꯨ ꯀꯥꯔꯇ꯭ꯔꯤꯖ ꯄꯥꯏꯔꯒ ꯆꯠꯄꯅꯤꯅ ꯀꯨꯀꯤ ꯈꯨꯠꯂꯥꯏ ꯄꯥꯏꯕꯁꯤꯡ ꯑꯗꯨꯁꯨ ꯆꯪꯁꯤꯜꯂꯛꯄ ꯉꯝꯈꯤꯗꯦ꯫ ꯅꯥꯀꯜ ꯑꯅꯤꯒꯤ ꯃꯔꯛꯇ ꯂꯨꯝꯂꯒ ꯂꯩꯅꯕꯅ ꯃꯔꯝ ꯑꯣꯏꯗꯨꯅ ꯅꯣꯡꯃꯩ ꯀꯥꯞꯅꯕ ꯍꯥꯏꯕꯗꯨꯃꯛꯇꯤ ꯊꯣꯛꯈꯤꯗꯦ꯫ ꯑꯗꯨꯕꯨ ꯀꯕꯨꯏꯁꯤꯡ ꯑꯗꯨ ꯃꯐꯝ ꯑꯗꯨꯗꯒꯤ ꯑꯁꯝꯕ ꯂꯝꯕꯤꯗ ꯆꯦꯟꯊꯣꯔꯛꯈꯤ ꯍꯥꯏꯔꯤ꯫ ꯃ꯭ꯌꯥꯟꯃꯥꯔꯒꯤ ꯖꯨꯟꯇꯥꯅ ꯉꯝꯈꯩꯒꯤ ꯃꯔꯨꯑꯣꯏꯕ ꯃꯐꯝꯁꯤꯡ ꯑꯃꯨꯛ ꯍꯟꯅ ꯂꯧꯁꯤꯟꯒꯗꯧꯔꯤ ꯍꯥꯏꯔꯤ꯫ ꯑꯋꯥꯡ ꯊꯪꯕ ꯀꯥꯆꯤꯟ ꯁ꯭ꯇꯦꯠꯀꯤ ꯔꯦꯌꯔ ꯑꯥꯔꯊ ꯃꯥꯏꯅꯤꯡ ꯕꯦꯜ ꯅꯧꯅ ꯑꯃꯨꯛ ꯈꯨꯗꯨꯝ ꯆꯟꯅꯕꯒꯤ ꯄꯥꯟꯗꯝꯗ ꯃꯔꯨꯑꯣꯏꯕ ꯕꯣꯔꯗꯔꯒꯤ ꯁꯔꯨꯛꯁꯤꯡꯗ ꯑꯀꯟꯕ ꯃꯑꯣꯡꯗ ꯑꯦꯇꯦꯛ ꯆꯠꯊꯅꯕ ꯊꯧꯔꯥꯡ ꯇꯧꯈ꯭ꯔꯦ꯫ ꯏꯂꯦꯛꯇ꯭ꯔꯤꯛ ꯚꯦꯍꯤꯀꯜ ꯑꯃꯗꯤ ꯋꯤꯟꯗ ꯇꯔꯕꯥꯏꯟ ꯆꯂꯥꯏꯕꯗ ꯇꯉꯥꯏ ꯐꯗꯅ ꯔꯦꯌꯔ ꯑꯥꯔꯊ ꯃꯤꯅꯔꯦꯜ ꯃꯊꯧ ꯇꯥꯕ ꯃꯔꯝꯅ ꯃꯤꯂꯤꯇꯔꯤ ꯖꯨꯟꯇꯥꯒꯤ ꯑꯈꯟꯅꯕ ꯊꯧꯔꯥꯡ ꯑꯁꯤ ꯂꯧꯈꯠꯂꯛꯄꯅꯤ ꯍꯥꯏꯅ ꯔꯣꯏꯇꯔꯁꯀꯤ ꯔꯤꯄꯣꯔꯠ ꯑꯃꯅ ꯐꯣꯡꯗꯣꯔꯛꯂꯦ꯫ ꯀꯨꯝꯖꯥ 2021ꯗ ꯃꯤꯂꯤꯇꯔꯤ ꯀꯨ ꯇꯧꯈ꯭ꯔꯕ ꯃꯇꯨꯡꯗ ꯇꯣꯉꯥꯟ ꯇꯣꯉꯥꯟꯕ ꯏꯊꯅꯤꯛ ꯒ꯭ꯔꯨꯞꯁꯤꯡꯅ ꯈꯨꯗꯨꯝ ꯆꯟꯁꯤꯟꯈ꯭ꯔꯕ ꯃꯐꯝꯁꯤꯡ ꯅꯧꯅ ꯑꯃꯨꯛ ꯂꯧꯁꯤꯟꯅꯕ ꯖꯨꯟꯇꯥꯅ ꯃꯐꯝ ꯀꯌꯥꯗ ꯄꯥꯛ ꯁꯟꯅ ꯃꯤꯂꯤꯇꯔꯤ ꯑꯣꯄꯔꯦꯁꯟ ꯆꯠꯊꯒꯗꯧꯔꯤ꯫ ꯈ꯭ꯋꯥꯏꯗꯒꯤ ꯏꯍꯥꯟ ꯍꯥꯟꯅ ꯃꯤꯂꯤꯇꯔꯤ ꯑꯣꯄꯔꯦꯁꯟ ꯆꯠꯊꯅꯕ ꯊꯧꯔꯥꯡ ꯇꯧꯔꯤꯕꯁꯤ ꯆꯥꯏꯅꯥꯒꯤ ꯉꯝꯈꯩꯒ ꯇꯥꯏꯅꯅ ꯂꯩꯕ ꯀꯥꯆꯤꯟ ꯁ꯭ꯇꯦꯠꯇꯅꯤ꯫ ꯀꯨꯝꯖꯥ 2024ꯒꯤ ꯑꯣꯛꯇꯣꯕꯔ ꯊꯥꯗ ꯀꯥꯆꯤꯟ ꯏꯟꯗꯤꯄꯦꯟꯗꯦꯟꯁ ꯑꯥꯔꯃꯤꯅ ꯂꯧꯁꯤꯟꯈ꯭ꯔꯕ ꯃꯐꯝ ꯄꯨꯝꯅꯃꯛ ꯖꯨꯟꯇꯥꯅ ꯑꯃꯨꯛ ꯍꯟꯅ ꯈꯨꯗꯨꯝ ꯆꯟꯁꯤꯟꯅꯕ ꯑꯈꯟꯅꯕ ꯊꯧꯔꯥꯡ ꯂꯧꯈꯠꯂꯦ ꯍꯥꯏꯔꯤ꯫